ꯁ꯭ꯅꯥꯏꯄꯔꯁ ꯍꯥꯏꯕꯁꯤ ꯍꯦꯟꯗꯣꯛꯄ ꯃꯇꯥ ꯑꯃꯗ ꯅꯣꯡꯃꯩ ꯀꯥꯞꯄ ꯍꯩꯕ ꯑꯃꯁꯨꯡ ꯑꯈꯥꯡ ꯀꯟꯕꯅ ꯑꯊꯣꯏꯕ ꯃꯒꯨꯟ ꯑꯣꯏꯕ, ꯍꯦꯟꯗꯣꯛꯅ ꯈꯨꯗꯣꯡ ꯊꯤꯅꯤꯡꯉꯥꯏ ꯑꯣꯏꯕ ꯑꯗꯨꯒꯨꯝꯕ ꯁ꯭ꯄꯤꯁꯦꯜ ꯑꯣꯏꯕ ꯂꯥꯟꯃꯤꯁꯤꯡꯅꯤ꯫ ꯐꯅ ꯆꯥꯎꯕ ꯂꯥꯟꯖꯥꯎꯁꯨ ꯑꯣꯏꯁꯅꯨ, ꯃꯐꯝ ꯃꯇꯝ ꯆꯥꯅ ꯂꯣꯠꯇꯨꯅ ꯂꯩꯔꯤꯕ ꯁꯨꯞꯅꯒꯤ ꯈꯨꯠꯆꯨꯝꯕ ꯁ꯭ꯅꯥꯏꯄꯔ ꯑꯃꯈꯛꯀꯤ ꯃꯥꯒꯤ ꯔꯥꯏꯐꯜ ꯃꯇꯣꯟꯗꯒꯤ ꯄꯥꯏꯊꯣꯔꯛꯄ ꯁꯨꯞꯅꯒꯤ ꯃꯔꯨ ꯑꯃꯈꯛꯅ ꯂꯥꯟꯒꯤ ꯃꯁꯛ ꯃꯑꯣꯡ, ꯂꯥꯟꯒꯤ ꯐꯜ ꯈꯪꯍꯣꯡ ꯍꯣꯡꯗꯣꯛꯍꯟꯕ ꯉꯝꯃꯤ ꯍꯥꯏꯕꯁꯤ ꯃꯤꯂꯤꯇꯔꯤ ꯍꯤꯁꯇ꯭ꯔꯤꯅ ꯁꯥꯈꯤꯅꯤ꯫ ꯉꯁꯤꯒꯤ ꯚꯤꯗꯤꯑꯣꯁꯤꯗꯤ ꯃꯤꯂꯤꯇꯔꯤ ꯍꯤꯁꯇ꯭ꯔꯤ, ꯍꯥꯏꯗꯤ ꯂꯥꯟꯒꯤ ꯏꯇꯤꯍꯥꯁꯇ ꯈ꯭ꯋꯥꯏꯗꯒꯤ ꯃꯃꯤꯡ ꯆꯠꯄ ꯌꯦꯛꯅꯕꯁꯤꯡꯅ ꯃꯃꯤꯡꯇ ꯇꯥꯕꯗ ꯚꯨꯠ ꯄ꯭ꯔꯦꯠꯀꯨꯝ ꯀꯤꯅꯕ, ꯅꯣꯡꯃꯩ ꯃꯔꯨ ꯄꯪꯇꯤꯡ ꯇꯤꯡꯍꯟꯗꯅ ꯌꯦꯛꯅꯕꯒꯤ ꯃꯤꯍꯨꯜ ꯂꯦꯞꯍꯟꯕ ꯉꯝꯕ ꯑꯗꯨꯒꯨꯝꯕ ꯁꯤꯕ ꯌꯥꯅ ꯈꯨꯗꯣꯡ ꯊꯤꯅꯤꯡꯉꯥꯏ ꯑꯣꯏꯕ ꯃꯥꯂꯦꯝꯁꯤꯒꯤ ꯐꯥꯎꯔꯕ ꯁ꯭ꯅꯥꯏꯄꯔ ꯃꯥꯄꯟꯒꯤ ꯃꯔꯝꯗ ꯈꯪꯃꯤꯟꯅꯁꯤ꯫ ꯅꯝꯕꯔ 9, ꯖꯦꯡ ꯇꯥꯎꯐꯦꯡ꯫ ꯖꯦꯡ ꯇꯥꯎꯐꯦꯡ ꯍꯥꯏꯔꯤꯕ ꯅꯤꯄꯥꯁꯤ ꯀꯣꯔꯤꯌꯟ ꯋꯥꯔ ꯁꯣꯛꯅꯕ ꯌꯥꯎꯈꯤꯕ ꯆꯥꯏꯅꯤꯁ ꯁ꯭ꯅꯥꯏꯄꯔ ꯑꯃꯅꯤ꯫ ꯑꯔꯥꯞꯄꯗ ꯂꯩꯕ ꯇꯥꯔꯒꯦꯠ ꯅꯛꯁꯤꯟꯅ ꯎꯅꯕ ꯃꯦꯒꯅꯤꯐꯥꯏꯡ ꯁ꯭ꯀꯣꯞ ꯅꯠꯇ꯭ꯔꯒ ꯕꯥꯏꯅꯣꯀꯨꯂꯔꯁꯅꯆꯤꯡꯕ ꯈꯨꯠꯂꯥꯏ ꯑꯃꯠꯇ ꯁꯤꯖꯤꯟꯅꯗꯅ ꯈꯨꯠꯆꯨꯝꯕ ꯅꯤꯄꯥꯁꯤꯅ ꯁꯨꯞꯅꯒꯤ ꯅꯨꯃꯤꯠ 32ꯅꯤꯗ ꯌꯦꯛꯅꯕ 214 ꯍꯥꯠꯈꯤ꯫ ꯍꯥꯏꯔꯤꯕ ꯃꯤꯑꯣꯏ 214ꯁꯦ ꯍꯥꯠꯄꯗ ꯁꯨꯞꯅꯒꯤ ꯅꯣꯡꯃꯩ ꯃꯔꯨ 442 ꯈꯛ ꯆꯪꯈꯤ꯫ ꯆꯥꯎꯔꯥꯛꯄ ꯄꯥꯊꯣꯛꯄꯗ ꯃꯤꯑꯣꯏ ꯑꯃ ꯍꯥꯠꯄꯗ ꯁꯨꯞꯅꯒꯤ ꯅꯣꯡꯃꯩ ꯃꯔꯨ ꯑꯅꯤ ꯑꯅꯤꯇꯃꯛ ꯆꯪꯈꯤ ꯍꯥꯏꯕꯅꯤ꯫ ꯅꯨꯃꯤꯠ 32, ꯅꯣꯡꯃꯩ ꯃꯔꯨ 442, ꯌꯦꯛꯅꯕ 214꯫ ꯃꯁꯤꯃꯛꯇꯤ ꯌꯥꯝ ꯐꯖꯕ ꯔꯦꯀꯣꯔꯗ ꯑꯃꯅꯤ꯫ ꯈꯔ ꯀꯨꯞꯊꯅ ꯍꯥꯏꯔꯕꯗ, ꯃꯣꯗꯔꯟ ꯏꯔꯥꯛ ꯑꯃꯁꯨꯡ ꯑꯐꯒꯥꯅꯤꯁꯇꯥꯟꯒꯤ ꯂꯥꯟꯗ ꯂꯥꯜꯍꯧꯕ ꯑꯃꯃꯝ ꯍꯥꯠꯅꯕ ꯍꯣꯠꯅꯕꯗ US ꯐꯣꯔꯁꯅ ꯅꯣꯡꯃꯩ ꯔꯥꯎꯟ 2,50,000ꯔꯣꯝꯗꯤ ꯀꯥꯞꯄꯤꯗꯅ ꯇꯣꯉꯥꯟ ꯇꯣꯉꯥꯟꯕ ꯔꯤꯄꯣꯔꯠꯁꯤꯡꯗ ꯎꯠꯂꯤ꯫ ꯅꯣꯡꯃꯩ ꯃꯔꯨ ꯆꯪꯃꯟꯈꯤꯕꯅ ꯃꯈꯣꯏꯒꯤ ꯗꯤꯃꯥꯟ ꯁꯄ꯭ꯂꯥꯏ ꯇꯧꯕ ꯉꯝꯗꯕꯒꯤ ꯑꯗꯨꯒꯨꯝꯕ ꯋꯥꯊꯣꯛ ꯐꯥꯎ ꯊꯣꯛꯈ꯭ꯔꯤꯕꯅꯤ꯫ ꯁ꯭ꯅꯥꯏꯄꯔ ꯑꯣꯏꯕ ꯑꯣꯏꯗꯕꯒꯤ ꯋꯥꯅ ꯅꯥꯀꯜꯗ ꯊꯝꯈ꯭ꯔꯒ, ꯃꯈꯣꯏꯒꯤꯁꯤꯃꯛꯇꯤ ꯈꯔ ꯃꯟꯕ ꯍꯥꯏꯗꯨ ꯊꯣꯛꯏꯗꯅ ꯍꯤꯔꯝꯁꯤꯗ ꯅꯩꯅꯕ ꯑꯦꯛꯁꯄꯔꯠꯁꯤꯡꯅ ꯐꯣꯡꯗꯣꯛꯈꯤ꯫ ꯖꯦꯡ ꯇꯥꯎꯐꯦꯡꯅ ꯃꯥꯒꯤ ꯍꯩꯊꯣꯏꯕꯁꯤ ꯃꯁꯥꯒꯤ ꯑꯁꯣꯏꯕꯁꯤꯡ ꯃꯔꯣꯜ ꯅꯥꯏꯅ ꯅꯩꯅꯕꯗ ꯃꯇꯝ ꯀꯥꯏꯊꯣꯛꯄꯗꯒꯤ, ꯃꯇꯝ ꯆꯪꯍꯟꯕꯗꯒꯤ ꯐꯪꯂꯛꯈꯤꯕꯅꯤꯗꯅ ꯃꯁꯥꯅ ꯐꯣꯡꯗꯣꯛꯆꯩ꯫ ꯃꯥꯅ ꯑꯍꯥꯟꯕ ꯃꯥꯒꯤ ꯌꯦꯛꯅꯕꯗꯨ ꯍꯥꯠꯅꯕ ꯍꯣꯠꯅꯕꯗ ꯃꯔꯨ 12 ꯀꯥꯞꯈꯤ꯫ 12ꯃꯛ ꯄꯥꯟꯕ ꯉꯝꯗ ꯃꯤꯁ ꯑꯣꯏꯈꯤ꯫ ꯄꯥꯟꯕ ꯉꯝꯗ ꯄꯪꯀꯥꯞ ꯀꯥꯞꯄꯗ ꯌꯦꯛꯅꯕꯒꯤ ꯈꯨꯠꯇ ꯃꯊ꯭ꯋꯥꯏ ꯂꯥꯟꯒꯦ ꯇꯧꯕꯁꯨ ꯌꯥꯎꯈ꯭ꯔꯕꯅꯤ꯫ ꯑꯁꯨꯝꯅ ꯁꯤꯅꯤꯡ ꯆꯤꯠꯇ ꯍꯤꯡꯍꯧꯔ ꯃꯇꯨꯡꯗꯒꯤꯗꯤ ꯃꯥꯒꯤ ꯔꯥꯏꯐꯜꯗꯨꯅ ꯇꯥꯔꯒꯦꯠ ꯑꯃꯠꯇꯗ ꯆꯞ ꯆꯥꯅ ꯄꯥꯟꯕ ꯉꯝꯗ꯭ꯔꯤꯕꯗꯨ ꯀꯔꯤꯒꯤꯅꯣ ꯍꯥꯏꯅ ꯀꯨꯞꯅ ꯅꯩꯅꯔ ꯃꯇꯨꯡꯗꯒꯤ ꯑꯅꯧꯕ ꯁꯨꯇꯤꯡ ꯇꯦꯛꯅꯤꯛ, ꯅꯣꯡꯃꯩ ꯈꯨꯠꯀꯥꯞ ꯑꯃ ꯍꯣꯡꯗꯣꯛꯇꯨꯅ ꯃꯗꯨꯗ ꯃꯕꯨꯙꯤ ꯄꯨꯝꯕ ꯊꯥꯗꯕꯗꯒꯤ ꯃꯁꯛ ꯊꯣꯛꯄ, ꯃꯤꯅ ꯀꯤꯅꯕ, ꯈꯨꯠꯀꯥꯞ ꯁꯣꯏꯒꯟꯗꯕ ꯑꯗꯨꯝꯕ ꯁ꯭ꯅꯥꯏꯄꯔ ꯑꯃ ꯑꯣꯏꯔꯛꯈꯤꯕꯅꯤ, ꯃꯁꯛ ꯅꯥꯏꯔꯛꯈꯤꯕꯅꯤ꯫ ꯏꯁꯥꯒꯤ ꯑꯁꯣꯏꯕꯗꯒꯤ ꯏꯁꯥꯕꯨ ꯍꯦꯟꯅ ꯃꯄꯨꯡ ꯐꯥꯍꯟꯖꯕ ꯌꯥꯏ ꯍꯥꯏꯕꯁꯤ ꯖꯦꯡ ꯇꯥꯎꯐꯦꯡꯅ ꯑꯩꯈꯣꯏꯗ ꯄꯤꯕ ꯄꯥꯎꯖꯦꯜꯅꯤ꯫ ꯍꯧꯖꯤꯛ ꯑꯩꯈꯣꯏ ꯀꯣꯔꯤꯌꯥꯒꯤ ꯑꯏꯪꯕ ꯎꯂꯦꯟꯂꯛꯇ ꯊꯣꯝꯗꯠꯅꯕꯒꯤ ꯋꯥꯔꯤꯁꯤ ꯉꯥꯏꯍꯥꯛ ꯂꯦꯞꯈꯤꯁꯤ꯫ ꯂꯣꯏꯅꯅ ꯃꯊꯪꯒꯤ ꯈꯨꯠꯀꯥꯞ ꯁꯣꯏꯒꯟꯗꯕ ꯑꯗꯨꯝꯕ ꯁ꯭ꯅꯥꯏꯄꯔꯗꯣ ꯑꯃꯨꯛ ꯁꯛꯈꯪ ꯃꯥꯏꯈꯪꯅꯅꯕ ꯚꯤꯌꯦꯠꯅꯥꯝꯒꯤ ꯑꯁꯨꯞꯄ ꯎꯃꯪꯗ ꯑꯃꯨꯛ ꯂꯥꯛꯂꯁꯤ꯫ ꯅꯝꯕꯔ 8, ꯚꯤꯌꯦꯠꯅꯥꯝ ꯂꯥꯟꯃꯤꯅ ꯊꯛ ꯊꯛ ꯅꯤꯛꯇꯨꯅ ꯀꯤꯅꯈꯤꯕ ꯑꯦꯗꯦꯜꯕꯔꯠ ꯋꯥꯜꯗ꯭ꯔꯟ꯫ ꯅꯤꯄꯥꯁꯤ ꯚꯤꯌꯦꯠꯅꯥꯝ ꯋꯥꯔ ꯊꯦꯡꯒꯥꯏꯅꯕ ꯌꯥꯎꯈꯤꯕ ꯑꯃꯦꯔꯤꯀꯥꯟ ꯁ꯭ꯅꯥꯏꯄꯔ ꯑꯃꯅꯤ꯫ ꯃꯍꯥꯛꯁꯤ ꯃꯇꯝꯗꯨꯒꯤ ꯈ꯭ꯋꯥꯏꯗꯒꯤ ꯃꯈꯨꯠ ꯆꯠꯄ, ꯃꯊꯧ ꯄꯥꯡꯕ, ꯂꯩꯕꯥꯛꯅ ꯏꯀꯥꯏ ꯈꯨꯝꯅꯕ ꯁ꯭ꯅꯥꯏꯄꯔ ꯑꯃ ꯑꯣꯏꯈꯤ꯫ ꯋꯥꯜꯗ꯭ꯔꯟ US ꯅꯦꯚꯤꯗ ꯃꯥꯏ ꯄꯥꯛꯅ ꯊꯧ ꯇꯧꯔꯝꯂꯕ ꯃꯇꯨꯡꯗ 1968ꯇ ꯁꯔꯖꯟ ꯑꯃ ꯑꯣꯏꯅ ꯑꯥꯔꯃꯤꯗ ꯑꯃꯨꯛ ꯖꯣꯏꯟ ꯇꯧꯈꯤꯕꯅꯤ꯫ ꯍꯥꯏꯔꯤꯕ ꯆꯍꯤꯁꯤꯃꯛꯇꯗ 9ꯁꯨꯕ ꯏꯟꯐꯦꯟꯇ꯭ꯔꯤ ꯗꯤꯕꯤꯖꯟ ꯍꯥꯏꯔꯤꯕ ꯈꯣꯡꯃꯤ ꯂꯥꯟꯃꯤ ꯀꯥꯡꯂꯨꯞꯁꯤꯒ ꯂꯣꯏꯅꯅ ꯈꯥ ꯚꯤꯌꯦꯠꯅꯥꯝꯗ ꯂꯥꯟ ꯊꯥꯖꯤꯟꯕꯗ ꯋꯥꯜꯗ꯭ꯔꯟꯁꯨ ꯌꯥꯎꯍꯟꯈꯤ꯫ ꯂꯥꯟ ꯃꯅꯨꯡꯗ ꯑꯊꯧꯕ ꯇꯦꯡꯒꯣ ꯕꯣꯠ, ꯍꯤ ꯑꯃ ꯇꯣꯡꯗꯨꯅ ꯃꯤꯇꯔ 800 ꯍꯦꯟꯅ ꯂꯥꯞꯄ ꯃꯐꯝꯗ ꯂꯩꯕ ꯌꯦꯛꯅꯕꯕꯨ ꯇꯔꯥꯏ ꯇꯔꯥꯏ ꯁꯨꯞꯅꯒꯤ ꯃꯔꯨ ꯑꯃꯈꯛꯅ ꯊꯣꯝꯗꯠꯄ ꯉꯝꯕꯒꯤꯗꯃꯛ ꯃꯇꯝꯗꯨꯒꯤ US general ꯏꯋꯦꯜ ꯃꯁꯥꯃꯛꯅ ꯃꯨꯟꯅ ꯁꯛꯈꯪꯈꯤꯕ ꯅꯤꯄꯥꯅꯤ꯫ 1969 ꯆꯍꯤ ꯇꯪꯈꯥꯏ ꯆꯜꯂꯛꯄꯗ ꯋꯥꯜꯗ꯭ꯔꯟꯅ ꯌꯦꯛꯅꯕ 109 ꯍꯥꯠꯇꯨꯅ US military ꯍꯤꯁꯇ꯭ꯔꯤꯗ 2011 ꯐꯥꯎꯒꯤ ꯑꯣꯏꯅ ꯈ꯭ꯋꯥꯏꯗꯒꯤ ꯈꯨꯠ ꯆꯨꯝꯕꯒꯤ ꯑꯗꯨꯒꯨꯝꯕ ꯔꯦꯀꯣꯔꯗꯇꯨ ꯊꯝꯈꯤ꯫ 2011 ꯐꯥꯎꯗ USꯇ ꯃꯥꯒꯤ ꯔꯦꯀꯣꯔꯗꯁꯤ ꯊꯨꯒꯥꯏꯕꯤꯅꯕ ꯀꯅꯥꯁꯨ ꯂꯩꯈꯤꯗꯦ꯫ ꯋꯥꯜꯗ꯭ꯔꯟꯅ ꯚꯤꯌꯦꯠꯅꯥꯝ ꯂꯥꯟꯗꯒꯤ ꯄꯣꯊꯥꯕ ꯃꯇꯝꯗ ꯁꯤꯜꯚꯔ ꯁ꯭ꯇꯥꯔ ꯑꯃ, ꯕ꯭ꯔꯣꯟꯖ ꯁ꯭ꯇꯥꯔ ꯑꯃ, ꯄ꯭ꯔꯁꯤꯗꯦꯟꯁꯤꯌꯦꯜ ꯌꯨꯅꯤꯠ ꯁꯥꯏꯇꯦꯁꯟ ꯑꯃꯁꯨꯡ ꯗꯤꯁꯇꯤꯡꯒ꯭ꯋꯤꯁ ꯁꯔꯚꯤꯁ ꯀ꯭ꯔꯣꯁ ꯑꯅꯤ ꯑꯃꯒ ꯍꯥꯏꯔꯤꯕ ꯃꯦꯗꯜꯁꯤꯡꯁꯤ ꯈꯨꯠꯁꯤꯟꯅꯗꯨꯅ ꯏꯀꯥꯏ ꯈꯨꯝꯅꯕ ꯎꯠꯈꯤ꯫ ꯃꯁꯤꯒꯤ ꯃꯇꯨꯡꯗ ꯋꯥꯜꯗ꯭ꯔꯟ US army ꯃꯥꯔꯛꯁꯃꯦꯟꯁꯤꯞ ꯌꯨꯅꯤꯠꯇ ꯁꯤꯅꯤꯌꯔ ꯏꯟꯁꯇ꯭ꯔꯛꯇꯔ ꯑꯃ ꯑꯣꯏꯅ 1970 ꯐꯥꯎꯕ ꯊꯧ ꯇꯧꯔꯝꯈꯤ꯫ ꯃꯊꯪꯗ ꯂꯩꯖꯔꯦ ꯅꯝꯕꯔ 7, ꯋꯤꯂꯤꯌꯝ ꯕꯤꯂꯤ ꯁꯤꯡ꯫ ꯕꯤꯂꯤ ꯁꯤꯡ ꯑꯁꯇ꯭ꯔꯦꯂꯤꯌꯥꯒꯤ ꯐꯥꯝ ꯃꯆꯥ ꯑꯃꯗ ꯊꯕꯛ ꯏꯪꯈꯥꯡ ꯇꯧꯗꯨꯅ ꯆꯥꯎꯔꯛꯂꯒ ꯋꯥꯔꯜꯗ ꯋꯥꯔ 1ꯒꯤ ꯈ꯭ꯋꯥꯏꯗꯒꯤ ꯏꯀꯥꯏ ꯈꯨꯝꯅꯕ ꯑꯗꯨꯒꯨꯝꯕ ꯁ꯭ꯅꯥꯏꯄꯔ ꯑꯃ ꯑꯣꯏꯔꯛꯈꯤꯕ ꯅꯤꯄꯥꯅꯤ꯫ ꯋꯤꯂꯤꯌꯝ ꯕꯤꯂꯤ ꯁꯤꯡ ꯆꯍꯤ ꯅꯧꯔꯤꯉꯩ ꯃꯇꯝꯗꯒꯤ ꯈꯨꯠꯀꯥꯞ ꯁꯣꯏꯗꯕ ꯑꯗꯨꯒꯨꯝꯕ ꯁꯨꯇꯔ ꯑꯃ ꯑꯣꯏꯅ ꯆꯥꯎꯔꯛꯈꯤꯕꯅꯤ꯫ .22 ꯔꯥꯏꯐꯜ ꯑꯃ ꯄꯥꯏꯗꯨꯅ ꯈꯣꯡꯀꯥꯞ 25 ꯔꯣꯝ ꯊꯥꯞꯄ ꯃꯐꯝꯗ ꯂꯩꯕ ꯑꯗꯨꯒꯨꯝꯕ ꯑꯣꯛꯅꯥꯎ ꯑꯃꯒꯤ ꯃꯃꯩ ꯈꯨꯠꯀꯥꯞ ꯑꯃꯨꯛꯇ ꯀꯥꯞꯊꯈꯤꯕꯒꯤ ꯋꯥꯔꯤ ꯐꯥꯎ ꯂꯩꯈꯤ꯫ ꯄ꯭ꯔꯤꯊꯤꯕꯤꯒꯤ ꯑꯍꯥꯟꯕ ꯂꯥꯟꯖꯥꯎ ꯊꯣꯛꯇ꯭ꯔꯤ ꯐꯥꯎꯗꯤ ꯕꯤꯂꯤ ꯁꯤꯡ ꯈꯨꯠ ꯆꯨꯝꯕ ꯇꯥꯟꯅꯕꯒꯤ ꯑꯗꯨꯒꯨꯝꯕ ꯆꯥꯡꯗꯝꯅꯕ ꯃꯆꯥ ꯃꯆꯥ ꯌꯥꯎꯗꯨꯅ ꯂꯩꯔꯝꯃꯤ꯫ ꯂꯥꯟꯖꯥꯎ ꯍꯦꯛ ꯊꯣꯔꯛꯄꯗꯒꯤꯗꯤ ꯑꯁꯇ꯭ꯔꯦꯂꯤꯌꯟ ꯏꯝꯄꯤꯔꯤꯌꯦꯜ ꯐꯣꯔꯁꯇ ꯌꯥꯎꯈꯤꯕꯅꯤ꯫ ꯑꯍꯥꯟꯕ ꯑꯣꯏꯅ ꯃꯍꯥꯛ ꯒꯂꯤꯄꯣꯂꯤ ꯄꯦꯅꯤꯟꯁꯨꯂꯥ, ꯍꯧꯖꯤꯛꯅ ꯇꯔꯀꯤ ꯍꯥꯏꯔꯤꯕ ꯁꯤꯒꯨꯝꯕ ꯃꯐꯝꯁꯤꯗꯩꯗ ꯇꯥꯈꯤ꯫ ꯃꯐꯝꯁꯤ ꯍꯦꯛ ꯌꯧꯈꯤꯕꯒ ꯃꯥꯒꯤ ꯄꯥꯟꯐꯝ ꯆꯥꯅꯗ ꯄꯥꯟꯕ ꯃꯥꯒꯤ ꯅꯣꯡꯃꯩ ꯈꯨꯠꯀꯥꯞꯇꯨꯗꯩꯗ ꯃꯌꯥꯝꯅ ꯁꯣꯟꯅꯕ ꯀꯤꯅꯕ ꯍꯧꯔꯛꯈꯤꯕꯅꯤ꯫ ꯂꯥꯛꯅ ꯐꯥꯅ ꯉꯝꯗ ꯃꯐꯝꯁꯤꯗ ꯃꯥꯅ ꯃꯤꯑꯣꯏ 200 ꯍꯜꯂꯛꯄ ꯃꯤꯀꯨꯞꯇꯨꯗꯒꯤꯗꯤ ꯃꯥꯕꯨ ꯗ ꯑꯦꯁꯥꯁꯤꯟ, ꯗ ꯃꯔꯗꯔꯔ ꯅꯠꯇ꯭ꯔꯒ ꯑꯁꯤꯕꯒꯤ ꯗꯨꯠ ꯍꯥꯏꯅ ꯇꯣꯉꯥꯟ ꯇꯣꯉꯥꯟꯕ ꯃꯃꯤꯡꯁꯤꯡꯗ ꯁꯛꯈꯪꯅꯔꯛꯈꯤ꯫ ꯃꯩꯒꯩ ꯁꯂꯥꯏ ꯈꯪꯗ ꯄꯥꯏꯔꯛꯄ ꯃꯥꯒꯤ ꯅꯣꯡꯃꯩ ꯃꯔꯨꯅ ꯃꯈꯣꯏꯒꯤ ꯆꯪ ꯊꯧꯕ ꯂꯥꯟꯃꯤ ꯀꯌꯥ ꯃꯊꯪ ꯃꯊꯪ ꯂꯩꯃꯥꯏꯗ ꯂꯣꯡꯅ ꯍꯥꯏꯊꯜꯂꯛꯄꯗꯒꯤꯗꯤ ꯇꯔꯀꯤꯁ ꯑꯥꯔꯃꯤꯅꯁꯨ ꯃꯈꯣꯏꯒꯤ ꯃꯔꯩꯕꯥꯛꯇ ꯈꯨꯠ ꯆꯨꯝꯕꯗ ꯊꯣꯏꯅ ꯐꯥꯎꯔꯕ ꯑꯕꯗꯨꯜ ꯀꯧꯕ ꯁ꯭ꯅꯥꯏꯄꯔ ꯑꯃ ꯒꯤꯂꯤꯁꯤꯡꯒ ꯊꯦꯡꯒꯠꯅꯅꯕ ꯂꯥꯟꯐꯝꯗ ꯊꯥꯖꯤꯜꯂꯛꯈꯤ꯫ ꯑꯗꯨꯕꯨ ꯑꯕꯗꯨꯜꯅ ꯃꯁꯥꯒꯤ ꯈꯨꯠꯂꯥꯏꯗꯒꯤ ꯁꯨꯞꯅꯒꯤ ꯃꯔꯨ ꯑꯃ ꯐꯥꯎ ꯀꯥꯞꯊꯣꯛꯄ ꯅꯪꯗ꯭ꯔꯤꯉꯩ ꯄꯥꯎꯈꯣꯡ ꯐꯣꯡꯕ ꯍꯩꯕ ꯇꯟꯖꯥ ꯈꯪꯕ ꯕꯤꯂꯤꯅ ꯑꯕꯗꯨꯜꯒꯤ ꯊꯣꯞꯇ ꯃꯤꯁꯤ ꯃꯇꯦꯛ ꯌꯧꯁꯤꯜꯍꯜꯂꯛꯇꯨꯅ ꯑꯊꯥꯞꯄꯗꯒꯤ ꯊꯧꯒꯜ ꯇꯧꯔꯛꯈꯤ꯫ ꯑꯩꯈꯣꯏ ꯍꯧꯖꯤꯛ ꯑꯉꯥꯡꯕ ꯏꯈꯦꯡꯇꯅ ꯄꯨꯡꯆꯣꯠ ꯆꯣꯠꯂꯕ ꯄ꯭ꯔꯤꯊꯤꯕꯤꯒꯤ ꯑꯅꯤꯁꯨꯕ ꯂꯥꯟꯖꯥꯎꯒꯤ ꯂꯝꯍꯥꯡ ꯇꯨꯝꯍꯥꯡꯁꯤꯡꯗ ꯑꯃꯨꯛ ꯂꯥꯛꯂꯁꯤ꯫ ꯅꯝꯕꯔ 6, ꯃꯥꯊꯤꯌꯁ ꯍꯥꯖꯦꯅꯥꯎꯔ꯫ ꯃꯁꯤꯒꯤ ꯍꯦꯛ ꯍꯥꯏꯕꯗ ꯃꯃꯤꯡ ꯂꯨꯕ ꯅꯤꯄꯥ ꯑꯁꯤ ꯁꯦꯀꯦꯟ ꯋꯥꯔꯜ ꯋꯥꯔꯗ ꯏꯁꯇꯔꯟ ꯐ꯭ꯔꯟꯠꯇ ꯖꯔꯃꯟ ꯁ꯭ꯅꯥꯏꯄꯔ ꯑꯃ ꯑꯣꯏꯅ ꯊꯕꯛ ꯇꯧꯈꯤ꯫ ꯃꯥꯅ ꯂꯥꯟ ꯌꯥꯎꯔꯛꯈꯤꯕꯁꯤꯃꯛꯇꯤ ꯂꯥꯟ ꯂꯣꯏꯔꯝꯗꯥꯏ 1943ꯗꯒꯤꯅ ꯂꯥꯟ ꯂꯣꯏꯕ ꯆꯍꯤ 1945 ꯐꯥꯎꯅꯤ꯫ ꯃꯇꯝꯗꯨꯗ ꯃꯥꯊꯤꯌꯁ ꯃꯁꯥꯒꯤ ꯆꯍꯤ 20 ꯁꯨꯕꯇ ꯉꯥꯏꯔꯤ꯫ ꯆꯍꯤ ꯅꯧꯔꯒꯁꯨ ꯅꯍꯥꯁꯤ ꯂꯝꯁꯥꯡꯗꯒꯤ ꯊꯋꯥꯏ ꯂꯧꯊꯣꯛꯄꯒꯤ ꯀꯂꯥꯁꯤꯗ ꯑꯗꯨꯛꯀꯤ ꯃꯇꯤꯛ ꯆꯪꯈꯣꯟꯈꯤ꯫ ꯌꯦꯛꯅꯕꯅ ꯃꯥꯕꯨ ꯐꯥꯈꯤꯗ꯭ꯔꯤꯉꯩ ꯆꯍꯤ 20ꯒꯤ ꯅꯤꯄꯥꯁꯤꯅ ꯌꯦꯛꯅꯕꯒꯤ ꯂꯥꯟꯃꯤ 345 ꯁꯣꯔ ꯊꯜꯂꯝꯈꯤ꯫ ꯆꯍꯤ ꯅꯧꯅ ꯁꯥꯗꯥꯟꯕ ꯆꯠꯄ ꯍꯧꯔꯛꯈꯤꯕꯅ ꯅꯥꯔꯣꯟꯗꯒꯤ ꯅꯣꯡꯃꯩ ꯀꯥꯞꯄ ꯑꯃꯁꯨꯡ ꯅꯥꯄꯤꯁꯤꯡꯅ ꯎꯔꯤ ꯋꯥꯔꯤ ꯃꯔꯛꯇ ꯀꯦꯀꯨ ꯂꯣꯠꯄꯒꯤ ꯀꯂꯥꯁꯤ ꯂꯣꯏꯅꯗꯨꯅ ꯆꯥꯎꯔꯛꯈꯤꯕꯅꯤ꯫ ꯃꯥꯊꯤꯌꯁ ꯑꯗꯨꯛꯀꯤ ꯃꯇꯤꯛ ꯑꯈꯥꯡ ꯀꯟꯕ ꯅꯤꯄꯥ ꯑꯃꯅꯤ꯫ ꯁꯨꯞꯅꯒꯤ ꯅꯣꯡꯃꯩ ꯃꯔꯨ ꯑꯃꯈꯛ ꯀꯥꯞꯅꯕꯒꯤꯗꯃꯛ ꯄꯨꯡ ꯀꯌꯥ ꯀ꯭ꯔꯛ ꯀ꯭ꯔꯛ ꯆꯤꯡꯁꯤꯟꯗꯨꯅ ꯏꯪꯕ ꯎꯟꯄꯥꯛꯇ ꯐꯝꯕ ꯍꯤꯞꯄ ꯍꯥꯏꯕꯁꯤ ꯃꯥꯒꯤ ꯍꯩꯅꯕꯤꯅꯤꯗꯅ ꯃꯥꯒꯤ ꯂꯥꯟꯃꯤ ꯃꯔꯨꯞꯁꯤꯡꯅ ꯀꯣꯟꯅ ꯐꯣꯡꯗꯣꯛꯅꯔꯛꯈꯤꯕ ꯂꯩ꯫ ꯃꯥꯅ ꯑꯃꯨꯛꯇꯤ ꯌꯥꯔꯗ 1200 ꯊꯥꯞꯄ ꯃꯐꯝꯗꯒꯤ ꯐꯥꯎ ꯌꯦꯛꯅꯕ ꯍꯥꯠꯈꯤꯕ ꯂꯩ꯫ ꯃꯁꯤꯃꯛꯇꯤ ꯐꯨꯠꯕꯣꯜ ꯐꯤꯜꯗ 10ꯒꯤ ꯑꯁꯥꯡꯕꯗꯨꯃꯛꯅꯤ ꯍꯥꯏꯐꯥꯎ ꯌꯥꯔꯤꯕꯅꯤ꯫ ꯃꯥꯊꯤꯌꯁ ꯃꯥꯒꯤꯁꯨ ꯃꯇꯝ ꯌꯧꯔꯛꯇꯨꯅ 1945ꯇ ꯁꯣꯚꯤꯌꯦꯠ ꯐꯣꯔꯁꯅ ꯐꯥꯈꯤ꯫ ꯑꯗꯨꯕꯨ ꯐꯥꯈꯤꯗ꯭ꯔꯤꯉꯩ ꯃꯤꯂꯤꯇꯔꯤ ꯍꯤꯁꯇ꯭ꯔꯤꯗ ꯃꯥꯒꯤꯁꯨ ꯀꯥꯎꯉꯝꯂꯔꯣꯏꯗꯕ ꯗꯥꯛꯐꯝ ꯑꯃꯗꯤ ꯍꯛꯂꯝꯈꯤ꯫ ꯅꯝꯕꯔ 5, ꯐꯤꯑꯣꯗꯣꯔ ꯑꯣꯀꯣꯂꯣꯞꯀꯣ, ꯔꯦꯗ ꯑꯥꯔꯃꯤꯒꯤ ꯃꯦꯝꯕꯔ ꯑꯃꯅꯤ꯫ ꯂꯣꯏꯅꯅ ꯋꯥꯔꯜ ꯋꯥꯔ 2 ꯃꯇꯝꯗ ꯄ꯭ꯔꯣꯐꯦꯁꯅꯦꯜ ꯁꯣꯚꯤꯌꯦꯠ ꯁ꯭ꯅꯥꯏꯄꯔ ꯑꯃ ꯑꯣꯏꯅ ꯊꯕꯛ ꯇꯧꯔꯝꯈꯤ꯫ ꯐꯤꯑꯣꯗꯣꯔꯅ ꯂꯥꯟꯊꯦꯡꯅꯕꯗ ꯁꯤꯖꯤꯟꯅꯈꯤꯕ ꯈꯨꯠꯂꯥꯏꯁꯤ PU scope ꯑꯃꯒ ꯁꯣꯚꯤꯌꯦꯠ ꯃꯣꯁꯤꯟ ꯅꯥꯒꯥꯟ 1891-30 ꯁ꯭ꯅꯥꯏꯄꯔ ꯔꯥꯏꯐꯜꯁꯤꯒꯅꯤ꯫ ꯃꯁꯤꯅ ꯃꯥꯒꯤ ꯈ꯭ꯋꯥꯏꯗꯒꯤ ꯈꯨꯠꯆꯥꯕꯤ ꯄꯥꯝꯖꯕꯤ ꯈꯨꯠꯂꯥꯏ ꯑꯣꯏꯈꯤ꯫ ꯀꯌꯥꯝ ꯈꯨꯠꯆꯥꯏ ꯍꯥꯏꯕꯕꯨ ꯀꯟꯐꯥꯔꯝ ꯀꯤꯜꯁ ꯃꯥꯅ ꯍꯥꯠꯈꯤꯕ ꯑꯄꯨꯟꯕ ꯌꯦꯛꯅꯕ ꯃꯁꯤꯡꯁꯤ 429ꯅꯤ꯫ ꯃꯁꯤꯒꯤꯗꯃꯛ ꯃꯍꯥꯛꯄꯨ ꯂꯥꯟ ꯂꯣꯏꯈꯤꯕꯒ ꯃꯔꯤ ꯂꯩꯅꯅ ꯄꯥꯡꯊꯣꯛꯄ 20ꯁꯨꯕ ꯑꯦꯅꯤꯚꯔꯁꯔꯤꯗ ꯁꯣꯚꯤꯌꯦꯠ ꯌꯨꯅꯤꯌꯟꯒꯤ ꯍꯤꯔꯣ ꯑꯃ ꯑꯣꯏꯅ ꯂꯩꯇꯦꯡꯗꯨꯅ ꯏꯀꯥꯏ ꯈꯨꯝꯅꯕ ꯎꯠꯈꯤ꯫ ꯃꯁꯤꯅꯁꯨ ꯂꯣꯏꯗ꯭ꯔꯤ, ꯃꯥꯅ ꯐꯪꯈꯤꯕ ꯃꯦꯗꯜ ꯂꯣꯝꯗ ꯂꯥꯛꯂꯒꯗꯤ Order of Lenin, Order of the Red Banner, Order of the Patriotic War, Order of the Red Star, Medal for Merit in Combat, Medal for Victory over Germany ꯍꯥꯏꯔꯤꯕ ꯂꯦꯝꯖꯅꯐꯝ ꯑꯣꯏꯔꯕ ꯃꯦꯗꯜ ꯃꯌꯥꯝꯁꯤꯃꯁꯨ ꯐꯪꯈꯤ꯫ ꯅꯝꯕꯔ 4, ꯚꯥꯁꯤꯂꯤ ꯖꯥꯏꯠꯁꯦꯐ꯫ ꯚꯥꯁꯤꯂꯤ ꯋꯥꯔꯜ ꯋꯥꯔ 2 ꯃꯇꯝꯗ ꯔꯦꯗ ꯑꯥꯔꯃꯤꯒꯤ ꯃꯔꯨ ꯆꯪꯕ ꯂꯥꯟꯃꯤ ꯑꯃꯅꯤ ꯑꯃꯁꯨꯡ ꯁ꯭ꯇꯥꯂꯤꯟꯒ꯭ꯔꯦꯗꯀꯤ ꯂꯥꯟꯐꯝꯗꯒꯤꯗꯤ ꯚꯥꯁꯤꯂꯤ ꯖꯥꯏꯠꯁꯦꯐ ꯍꯥꯏꯔꯤꯕ ꯃꯤꯡꯁꯤ ꯁꯦꯠꯇꯣꯛ ꯈꯥꯏꯗꯣꯛꯅꯕ ꯌꯥꯔꯣꯏꯗꯕ ꯑꯗꯨꯒꯨꯝꯕ ꯐꯤꯕꯝ ꯑꯃꯗ ꯂꯩꯈ꯭ꯔꯕꯅꯤ꯫ ꯃꯁꯥꯒꯤ ꯆꯍꯤ 12 ꯈꯛ ꯁꯨꯔꯛꯄꯗ ꯚꯥꯁꯤꯂꯤ ꯃꯄꯥ ꯄꯣꯛꯄ ꯃꯄꯨꯗꯒꯤ ꯔꯥꯏꯐꯜ ꯑꯃꯈꯛ ꯈꯨꯗꯣꯜꯄꯣꯠ ꯑꯣꯏꯅ ꯐꯪꯈꯤ꯫ ꯃꯥꯕꯨ ꯑꯍꯥꯟꯕ ꯁꯤꯀꯥꯔ ꯇꯝꯕꯤꯔꯛꯄ, ꯁꯥ ꯇꯥꯟꯕ ꯇꯝꯕꯤꯔꯛꯄꯁꯨ ꯃꯄꯨꯅꯅꯤ꯫ ꯚꯥꯁꯤꯂꯤ ꯅꯣꯡꯃꯩ ꯀꯥꯞꯄ ꯍꯩꯕ ꯈꯨꯠ ꯆꯨꯝꯕꯇ ꯅꯠꯇꯅ ꯁꯔꯤꯠ ꯁꯔꯥꯠ ꯂꯣꯠꯄ ꯂꯨꯝꯕꯁꯨ ꯑꯗꯨꯛꯀꯤ ꯃꯇꯤꯛ ꯈꯨꯠꯂꯣꯏꯕ ꯅꯤꯄꯥꯅꯤ꯫ ꯎꯀꯨ ꯑꯃꯗ ꯆꯪꯈ꯭ꯔꯒ ꯄꯥꯏꯞ ꯑꯃꯗꯒꯤ ꯍꯦꯛ ꯂꯤꯈꯠꯂꯛꯄ ꯌꯦꯛꯅꯕ ꯑꯃꯅꯤ ꯍꯥꯠꯂꯕ ꯃꯇꯨꯡ ꯃꯥꯒꯤ ꯂꯩꯐꯝ ꯐꯠ ꯐꯠ ꯍꯣꯡꯗꯣꯛꯄꯁꯤ ꯃꯥꯒꯤ ꯁꯣꯏꯐꯗ꯭ꯔꯕ ꯍꯩꯅꯕꯤꯅꯤ꯫ ꯁ꯭ꯇꯥꯂꯤꯟꯒ꯭ꯔꯥꯗꯀꯤ ꯂꯥꯟꯐꯝꯗ ꯃꯥꯅ ꯅꯥꯖꯤ ꯂꯥꯟꯃꯤ 300ꯒꯤ ꯃꯊꯛꯇ ꯃꯇꯝ ꯆꯨꯞꯄꯒꯤ ꯃꯃꯤꯠ ꯎꯏꯁꯤꯜꯍꯟꯈꯤ꯫ ꯚꯥꯁꯤꯂꯤꯒꯤ ꯂꯅꯥꯏ ꯄꯨꯟꯁꯤ ꯋꯥꯔꯤ ꯏꯕ ꯗꯥꯏꯔꯤ ꯑꯃꯗ ꯃꯥꯅ ꯁ꯭ꯇꯥꯂꯤꯟꯒ꯭ꯔꯥꯗꯀꯤ ꯂꯥꯟꯐꯝꯗ ꯅꯥꯖꯤꯒꯤ ꯈ꯭ꯋꯥꯏꯗꯒꯤ ꯐꯥꯎꯕ ꯁꯨꯄꯔ ꯁ꯭ꯅꯥꯏꯄꯔ ꯍꯥꯏꯅ ꯐꯥꯎ ꯈꯪꯅꯕ ꯁ꯭ꯅꯥꯏꯄꯔꯗꯨ ꯃꯊ꯭ꯋꯥꯏ ꯂꯧꯊꯣꯛꯄ ꯁꯣꯏꯗꯅ ꯌꯥꯎꯔꯝꯒꯅꯤ ꯍꯥꯏꯗꯅ ꯊꯥꯖꯅ ꯏꯔꯝꯈꯤ꯫ ꯃꯁꯤꯒꯤ ꯆꯅꯩꯅꯕ ꯋꯥꯔꯤꯁꯤꯒꯤ ꯍꯥꯀꯟꯗꯒꯤ ꯃꯌꯥꯝꯅ ꯄꯥꯝꯅ ꯌꯦꯡꯅꯈꯤꯕ ꯑꯦꯅꯤꯃꯦ ꯗ ꯒꯦꯠꯁ ꯍꯥꯏꯔꯤꯕ ꯐꯤꯜꯝꯁꯤ ꯅꯝꯈꯤꯕꯅꯤ꯫ ꯖꯔꯃꯟ ꯁꯨꯄꯔ ꯁ꯭ꯅꯥꯏꯄꯔ ꯍꯥꯠꯄꯒꯤ ꯋꯥꯔꯤꯁꯤꯃꯛꯇꯤ ꯊꯥꯖꯗꯕ ꯀꯌꯥꯅ ꯃꯥꯒꯤꯁꯤ ꯄ꯭ꯔꯣꯄꯦꯒꯟꯗꯥ ꯑꯃꯅꯤ, ꯁꯥꯈꯤ ꯂꯩꯇꯕ ꯋꯥꯅꯤꯗꯅ ꯄꯥꯎꯊꯣꯛꯅꯕꯁꯨ ꯂꯩꯈꯤ꯫ ꯋꯥꯔꯜ ꯋꯥꯔ 2ꯒꯤ ꯏꯁꯇꯔꯟ ꯐ꯭ꯔꯟꯠꯇ ꯅꯨꯄꯤ ꯑꯃꯈꯛꯀꯤ ꯈꯨꯠꯇ ꯅꯨꯄꯥ ꯀꯌꯥ ꯍꯤꯡꯕ ꯂꯦꯞꯈꯤ꯫ ꯅꯝꯕꯔ 3, ꯂ꯭ꯌꯨꯗꯃꯤꯂꯥ ꯄꯥꯕꯂꯤꯆꯦꯟꯀꯣ, ꯂꯦꯗꯤ ꯗꯦꯊ꯫ ꯂ꯭ꯌꯨꯗꯃꯤꯂꯥ ꯃꯤꯂꯤꯇꯔꯤ ꯍꯤꯁꯇ꯭ꯔꯤꯗ ꯈ꯭ꯋꯥꯏꯗꯒꯤ ꯈꯨꯗꯣꯡꯊꯤꯅꯤꯡꯉꯥꯏ ꯑꯣꯏꯕ ꯁ꯭ꯅꯥꯏꯄꯔ ꯅꯨꯄꯤ ꯑꯃ ꯑꯣꯏꯅ ꯃꯥꯂꯦꯝ ꯄꯨꯝꯕꯅ ꯁꯛ ꯈꯪꯅꯈꯤ꯫ ꯃꯍꯥꯛꯁꯨ ꯋꯥꯔꯜ ꯋꯥꯔ 2 ꯃꯇꯝꯗ ꯔꯦꯗ ꯑꯥꯔꯃꯤꯒꯤꯗꯃꯛ ꯖꯔꯃꯟꯒꯤ ꯃꯥꯌꯣꯛꯇ ꯊꯣꯝꯗꯠꯅꯕ ꯌꯥꯎꯈꯤꯕ ꯅꯨꯄꯤꯅꯤ꯫ ꯃꯥꯒꯤ ꯑꯀꯤ ꯑꯈꯪ ꯂꯩꯇꯕ ꯃꯊꯧꯅꯥ ꯃꯔꯤꯡꯖꯦꯜ, ꯃꯔꯨꯑꯣꯏꯅ ꯈꯨꯗꯣꯝꯕꯤ ꯈꯠꯄ ꯈꯨꯗꯤꯡꯒꯤ ꯄꯨꯟꯁꯤ ꯑꯃꯃꯝ ꯃꯥꯡꯍꯟꯕ ꯉꯝꯕꯒꯤꯗꯃꯛ ꯖꯔꯃꯟ ꯂꯥꯟꯃꯤꯁꯤꯡꯅ ꯃꯍꯥꯛꯄꯨ ꯂꯦꯗꯤ ꯗꯦꯊ ꯍꯥꯏꯅ ꯈꯪꯅꯈꯤ, ꯀꯤꯅꯈꯤ꯫ ꯃꯍꯥꯛ ꯈꯨꯠ ꯆꯨꯝꯕ ꯆꯥꯡꯗꯝꯅꯕꯗ ꯃꯅꯥ ꯃꯊꯨꯝ ꯀꯌꯥ ꯐꯪꯗꯨꯅ ꯆꯥꯎꯔꯛꯈꯤꯕꯅꯤ꯫ 1941ꯗ ꯍꯤꯠꯂꯔꯅ ꯑꯣꯄꯔꯦꯁꯟ ꯕꯔꯕꯔꯣꯁꯥ ꯂꯣꯟꯆ ꯇꯧꯗꯨꯅ ꯅꯣꯡꯆꯨꯞ ꯊꯪꯕ ꯁꯣꯚꯤꯌꯦꯠ ꯌꯨꯅꯤꯌꯟ ꯂꯧꯁꯤꯟꯅꯕꯒꯤꯗꯃꯛ ꯂꯥꯟꯗꯥꯕ ꯍꯧꯔꯛꯄꯗ ꯂ꯭ꯌꯨꯗꯃꯤꯂꯥ ꯔꯦꯗ ꯑꯥꯔꯃꯤꯗ ꯌꯥꯎꯈꯤꯕꯅꯤ꯫ ꯃꯥꯒꯤ ꯔꯤꯀ꯭ꯔꯨꯠꯃꯦꯟ ꯑꯣꯐꯤꯁꯔꯅꯗꯤ ꯃꯥꯕꯨ ꯅꯔꯁ ꯑꯃ ꯑꯣꯏꯅ ꯂꯩꯌꯨ, ꯑꯔꯦꯝꯕꯗ ꯊꯋꯥꯏ ꯃꯥꯡꯅꯕꯅꯤ ꯑꯗꯨꯅ ꯊꯦꯝꯈꯤꯕꯅꯤ꯫ ꯑꯗꯨꯕꯨ ꯃꯥꯅ 25ꯁꯨꯕ ꯔꯥꯏꯐꯜ ꯗꯤꯕꯤꯖꯟꯗ ꯑꯣꯏꯅ ꯌꯥꯎꯁꯤꯟꯗꯨꯅ ꯈꯨꯗꯣꯡ ꯊꯤꯅꯤꯡꯉꯥꯏ ꯑꯣꯏꯔꯕ ꯑꯗꯨꯒꯨꯝꯕ ꯖꯔꯃꯟ ꯁ꯭ꯅꯥꯏꯄꯔ 36 ꯃꯥꯒꯤ ꯒꯨꯂꯤꯅ ꯃꯑꯣꯡ ꯇꯥꯅ ꯊꯣꯝꯗꯠꯇꯨꯅ ꯃꯍꯥꯛꯀꯤ ꯍꯩꯁꯤꯡꯕꯗꯨ ꯐꯤꯂꯝꯒꯨꯝ ꯀꯥꯞꯊꯣꯛꯈꯤꯕꯅꯤ꯫ ꯅꯨꯄꯤꯁꯤꯅ ꯆꯤꯀꯥꯒꯣꯗ ꯄꯕ꯭ꯂꯤꯁꯤꯇꯤ ꯇꯨꯔ ꯂꯥꯛꯄꯗ ꯅꯤꯄꯥ ꯀꯌꯥꯒꯤ ꯃꯃꯥꯡꯗ ꯁꯨꯝꯅ ꯍꯥꯏꯈꯤꯕꯁꯨ ꯂꯩ, "ꯖꯦꯟꯇꯜꯃꯦꯟ ꯃꯌꯥꯝ, ꯑꯩ ꯏꯁꯥꯒꯤ ꯆꯍꯤ 25 ꯁꯨꯖꯔꯦ, ꯑꯗꯨꯒ ꯑꯩꯅ ꯍꯥꯠꯈꯤꯕ ꯈꯨꯠꯂꯥꯏ ꯄꯥꯏꯕ ꯌꯦꯛꯅꯕ ꯃꯁꯤꯡꯁꯤꯅ 309ꯅꯤ꯫ ꯖꯦꯟꯇꯜꯃꯦꯟ ꯃꯌꯥꯝꯅ ꯑꯩꯒꯤ ꯅꯤꯡ ꯃꯌꯥꯗ ꯑꯩꯒꯤ ꯇꯨꯡꯗ ꯀꯣꯏꯂꯣꯠ ꯂꯣꯠꯂꯤꯗꯨꯕꯨ ꯑꯗꯨꯕꯨ ꯃꯇꯝ ꯀꯨꯏꯃꯟꯗ꯭ꯔꯤꯕ꯭ꯔꯅꯦ?" ꯑꯁꯨꯝꯅ ꯃꯁꯤꯡ ꯌꯥꯝꯂꯕ ꯅꯤꯄꯥ ꯀꯌꯥꯒꯤ ꯃꯃꯥꯡꯗ ꯍꯥꯏꯈꯤꯕ ꯂꯩ꯫ ꯃꯊꯪꯗ ꯂꯩꯖꯔꯦ, The Real American Sniper, Chris Kyle꯫ Number 2, Chris Kyle꯫ Iraq ꯋꯥꯔꯗ ꯁ꯭ꯅꯥꯏꯄꯔ ꯑꯃ ꯑꯣꯏꯅ ꯈ꯭ꯋꯥꯏꯗꯒꯤ ꯃꯃꯤꯡ ꯆꯠꯈꯤꯕ ꯑꯃꯦꯔꯤꯀꯟ ꯁ꯭ꯅꯥꯏꯄꯔꯅꯤ꯫ ꯏꯔꯥꯛꯇ ꯂꯩꯔꯤꯉꯩꯒꯤ ꯃꯥꯒꯤ ꯄꯨꯟꯁꯤ ꯋꯥꯔꯤꯁꯤ ꯐꯤꯂꯝ ꯑꯣꯏꯅ ꯐꯥꯎ ꯄꯨꯊꯣꯛꯈꯤ꯫ ꯕ꯭ꯔꯦꯗꯂꯤ ꯀꯨꯄꯔꯅ ꯀ꯭ꯔꯤꯁ ꯀꯥꯏꯜ ꯁꯥꯕ ꯐꯤꯂꯝꯁꯤꯒꯤ ꯃꯃꯤꯡ ꯑꯃꯦꯔꯤꯀꯟ ꯁ꯭ꯅꯥꯏꯄꯔ꯫ ꯀꯥꯏꯜꯅ ꯏꯔꯥꯛꯇ ꯌꯦꯛꯅꯕ 160 ꯍꯥꯠꯇꯨꯅ ꯑꯇꯣꯞꯄ ꯑꯃꯦꯔꯤꯀꯟ ꯁ꯭ꯅꯥꯏꯄꯔꯁꯤꯡꯒꯤ ꯃꯤꯍꯥꯠ ꯃꯁꯤꯡꯗꯒꯤ ꯍꯦꯟꯕ ꯉꯝꯗꯨꯅ ꯑꯅꯧꯕ ꯔꯦꯀꯣꯔꯗ ꯑꯃ ꯁꯦꯝꯈꯤꯗꯨꯅ ꯗꯤꯄꯥꯔꯠꯃꯦꯟ ꯑꯣꯐ ꯗꯤꯐꯦꯟꯁꯅ ꯐꯣꯡꯗꯣꯛꯈꯤ꯫ ꯀꯥꯏꯜꯒꯤ ꯃꯤꯍꯥꯠ ꯃꯁꯤꯡꯁꯤ ꯂꯥꯜꯂꯤ, ꯈꯔ ꯍꯦꯟꯖꯤꯜꯂꯤ ꯑꯗꯨꯅ ꯌꯦꯠꯅꯕ ꯈꯔꯗꯤ ꯂꯩꯈꯤ꯫ ꯑꯗꯨꯕꯨ ꯀ꯭ꯔꯤꯁ ꯀꯥꯏꯜꯅ ꯑꯃꯦꯔꯤꯀꯟ ꯍꯤꯁꯇ꯭ꯔꯤꯗ ꯑꯅꯧꯕ ꯄꯨꯋꯥꯔꯤ ꯑꯃ ꯏꯁꯤꯜꯂꯝꯈꯤ ꯍꯥꯏꯕꯁꯤꯃꯗꯤ ꯂꯩꯕꯥꯛ ꯃꯤꯌꯥꯝꯅ ꯌꯥꯅꯕ ꯑꯣꯏꯈꯤ꯫ ꯍꯧꯖꯤꯛ ꯑꯩꯈꯣꯏ ꯃꯥꯂꯦꯝ ꯑꯄꯨꯟꯕꯒꯤ ꯏꯇꯤꯍꯥꯁꯇ ꯈ꯭ꯋꯥꯏꯗꯒꯤ ꯃꯁꯛ ꯅꯥꯏꯕ ꯂꯥꯏꯄꯣꯛꯅꯤ ꯍꯥꯏꯅ ꯐꯥꯎ ꯈꯟꯅꯕ, ꯁ꯭ꯋꯥꯏ ꯁ꯭ꯋꯥꯏ ꯃꯥꯡꯕ, ꯐꯨꯠ ꯐꯨꯠ ꯐꯥꯎꯒꯠꯄ, ꯐꯥꯎꯒꯠꯄ ꯈꯨꯗꯤꯡꯒꯤ ꯄ꯭ꯔꯤꯊꯤꯕꯤꯗꯒꯤ ꯃꯤꯁꯤꯡ ꯑꯃꯃꯝ ꯍꯟꯊꯍꯟꯕ ꯉꯝꯕ top sniper of all time, number 1, Simo Häyhä꯫ 1939ꯗꯒꯤ 1940 ꯐꯥꯎꯒꯤ ꯋꯤꯟꯇꯔ ꯋꯥꯔ, ꯐꯤꯟꯂꯦꯟꯅ ꯁꯣꯚꯤꯌꯦꯠ ꯌꯨꯅꯤꯌꯟꯒꯤ ꯃꯥꯌꯣꯛꯇ ꯎꯂꯦꯟꯂꯛꯇ ꯊꯦꯡꯒꯥꯏꯅꯕ ꯁꯤꯒꯨꯝꯕ ꯂꯥꯟꯖꯥꯎꯁꯤꯗꯩꯗ ꯍꯥꯌꯥꯍꯥꯅ ꯌꯥꯝꯗ꯭ꯔꯕꯗ ꯃꯤꯑꯣꯏ 505ꯗꯤ ꯍꯥꯠꯈꯤ꯫ ꯃꯁꯤꯃꯛꯇꯤ ꯃꯤꯂꯤꯇꯔꯤ ꯍꯤꯁꯇ꯭ꯔꯤꯗ ꯁ꯭ꯅꯥꯏꯄꯔ ꯑꯃꯅ ꯈ꯭ꯋꯥꯏꯗꯒꯤ ꯌꯥꯝꯅ ꯍꯥꯠꯄ ꯃꯤꯍꯥꯠ ꯃꯁꯤꯡꯅꯤ꯫ ꯃꯁꯤꯒꯤ ꯐꯤꯅꯤꯁ ꯍꯥꯏꯗꯤ ꯐꯤꯟꯂꯦꯟ ꯃꯆꯥꯁꯤ ꯁꯨꯞꯅꯒꯤ ꯐꯤꯠ 5 ꯇꯃꯛ ꯋꯥꯡꯉꯤ꯫ ꯍꯦꯛ ꯌꯦꯡꯕꯗ ꯐꯥꯒꯤ ꯃꯥꯜꯂꯤ, ꯑꯗꯨꯕꯨ ꯃꯥꯒꯤ ꯍꯩꯁꯤꯡꯕꯗꯨꯗꯤ ꯊꯥꯖꯕꯒꯤ ꯋꯥꯡꯃꯗꯅꯤ꯫ ꯃꯥꯅ ꯃꯥꯒꯤ ꯂꯨꯝꯐꯝ ꯀꯨꯟꯐꯝꯁꯤ ꯑꯍꯤꯡ ꯑꯍꯤꯡ ꯂꯥꯛꯇꯨꯅ ꯍꯦꯛ ꯍꯦꯛ ꯈꯜꯂꯤ꯫ ꯑꯉꯧꯕ ꯀꯦꯃꯣꯐ꯭ꯂꯥꯖ ꯁꯦꯠꯄ ꯅꯨꯄꯥꯁꯤꯅ ꯀꯗꯥꯏꯗ ꯀꯗꯣꯝꯗ ꯂꯩꯔꯤꯅꯣ ꯁꯨꯡꯈꯪ ꯈꯪꯍꯟꯗꯅ ꯁꯣꯚꯤꯌꯦꯠ ꯂꯥꯟꯃꯤꯁꯤꯡꯗ ꯃꯤꯁꯤ ꯃꯇꯤꯛ ꯌꯦꯜꯂꯛꯄꯗꯨꯗꯗꯤ ꯁꯣꯚꯤꯌꯦꯠ ꯂꯥꯟꯃꯤꯁꯤꯡꯅ ꯃꯥꯕꯨ ꯗ ꯋꯥꯏꯠ ꯗꯦꯠ ꯍꯥꯏꯅ ꯈꯪꯅꯈꯤ꯫ ꯂꯥꯟ ꯂꯣꯏꯔꯛꯄꯗꯗꯤ ꯃꯁꯤꯒꯤ ꯐꯤꯠ 5 ꯈꯛ ꯋꯥꯡꯕ ꯅꯤꯄꯥꯁꯤꯅ ꯃꯤꯑꯣꯏ 505 ꯄ꯭ꯔꯤꯊꯤꯕꯤ ꯊꯥꯗꯣꯛꯇꯨꯅ ꯆꯠꯍꯟꯈꯤ꯫